ꯍꯧꯈꯤꯕ ꯅꯨꯃꯤꯠ ꯈꯔꯅꯤꯁꯤꯗ ꯑꯩꯈꯣꯏ ꯀꯣꯀꯣꯃꯤꯒꯤ ꯃꯤ ꯇꯔꯦꯠꯅ ꯁꯥꯕ ꯗꯦꯂꯤꯒꯦꯁꯟ ꯇꯤꯝ ꯑꯃ ꯑꯩꯈꯣꯏ ꯅ꯭ꯌꯨ ꯗꯦꯜꯂꯤꯗ ꯃꯤꯅꯤꯁꯇ꯭ꯔꯤ ꯑꯣꯐ ꯍꯣꯝ ꯑꯦꯐꯤꯌꯔꯁꯀꯤ ꯑꯣꯐꯤꯁꯤꯌꯦꯜꯁꯤꯡꯒ ꯃꯤꯇꯤꯡ ꯇꯧꯖꯔꯨꯕ, ꯂꯣꯏꯅ ꯂꯣꯏꯅꯅ ꯍꯥꯏꯔꯤꯕ ꯃꯤꯇꯤꯡ ꯑꯗꯨꯒꯤ ꯃꯈꯥ ꯇꯥꯔꯛꯄꯗ ꯑꯣꯏꯔꯛꯏꯕ ꯗꯦꯕꯂꯞꯃꯦꯟꯁꯤꯡ, ꯂꯣꯏꯅꯅ ꯃꯤꯇꯤꯡ ꯑꯗꯨꯒꯤ ꯃꯄꯨꯡ ꯑꯣꯏꯕ ꯋꯥꯐꯝ ꯈꯔꯁꯨ ꯑꯩꯈꯣꯏ ꯃꯤꯗꯤꯌꯥꯒꯤ ꯈꯨꯠꯊꯥꯡꯗꯒꯤ ꯑꯩꯈꯣꯏ ꯃꯅꯤꯄꯨꯔ ꯃꯤꯌꯥꯝꯗ ꯑꯃꯗꯤ ꯇꯣꯉꯥꯟ ꯇꯣꯉꯥꯟꯕ ꯑꯩꯈꯣꯏꯒꯤ ꯃꯥꯂꯦꯝꯒꯤ ꯃꯐꯝꯗ ꯂꯩꯔꯤꯕ ꯃꯤꯌꯥꯝꯁꯤꯡꯗ ꯌꯧꯅꯅꯕꯒꯤ ꯉꯁꯤꯒꯤ ꯄ꯭ꯔꯦꯁ ꯃꯤꯠ ꯑꯁꯤ ꯇꯧꯖꯕꯅꯤ꯫ ꯑꯩꯈꯣꯏ ꯅꯍꯥꯟ ꯃꯃꯥꯡꯗꯁꯨ ꯑꯩꯈꯣꯏꯅ ꯍꯥꯏꯖꯕꯗꯨꯅꯤ, ꯑꯩꯈꯣꯏꯅ ꯍꯟꯗꯛ ꯆꯠꯆꯈꯤꯕ ꯈꯣꯡꯆꯠ ꯑꯗꯨ ꯍꯧꯈꯤꯕ ꯃꯦꯒꯤ ꯇꯥꯡ 3ꯗ ꯂꯧꯈꯤꯕ ꯃꯅꯤꯄꯨꯔ ꯃꯤꯌꯥꯝꯒꯤ ꯑꯗꯨꯒꯨꯝꯂꯕ ꯄꯤꯄꯜꯁ ꯀꯟꯚꯦꯟꯁꯟꯒꯤ ꯋꯥꯔꯦꯞꯁꯤꯡ ꯑꯗꯨꯒꯤ ꯃꯈꯥ ꯇꯥꯔꯛꯄꯗ ꯋꯥꯔꯦꯞ ꯑꯗꯨꯗ ꯌꯥꯎꯔꯤꯕ ꯃꯅꯤꯄꯨꯔꯗ ꯊꯣꯛꯏꯕ ꯀ꯭ꯔꯥꯏꯁꯤꯁ ꯑꯁꯤꯒ ꯃꯔꯤ ꯂꯩꯅꯕ ꯏꯁꯨꯁꯤꯡ ꯑꯁꯤ ꯑꯩꯈꯣꯏ ꯏꯟꯗꯤꯌꯥ ꯒꯚꯔꯟꯃꯦꯟꯠꯀꯤ ꯂꯦꯚꯦꯜꯗ ꯋꯥꯔꯤ ꯁꯥꯟꯅꯕ ꯑꯃꯗꯤ ꯇꯞꯅ ꯇꯤꯡꯅꯔꯀꯥꯟꯗ ꯏꯔꯥꯡ ꯑꯁꯤ ꯂꯣꯏꯁꯤꯟꯅꯅꯕ ꯍꯣꯠꯅꯃꯤꯟꯅꯒꯅꯤ ꯍꯥꯏꯕ ꯋꯥꯐꯝ ꯑꯗꯨꯗ ꯌꯨꯝꯐꯝ ꯑꯣꯏꯔꯀꯥꯟꯗ ꯃꯦꯒꯤ ꯇꯥꯡ 3ꯗꯒꯤ ꯂꯧꯔ ꯃꯇꯨꯡ ꯑꯩꯈꯣꯏ ꯅꯨꯃꯤꯠ ꯅꯤꯅꯤ ꯆꯟꯕꯗꯒꯤ ꯑꯩꯈꯣꯏ ꯃꯗꯨ ꯑꯦꯡꯒꯦꯖ ꯇꯧꯅꯅꯕ ꯄ꯭ꯂꯥꯟ ꯇꯧꯖꯔꯛꯄꯅꯤ꯫ ꯑꯗꯨꯕꯨ ꯃꯔꯛ ꯑꯗꯨꯗ ꯍꯦꯛ ꯅꯣꯡꯉꯥꯜꯂꯛꯄ ꯅꯤꯅꯤ ꯆꯟꯕꯗꯒꯤꯗꯤ ꯑꯩꯈꯣꯏꯒꯤ ꯏꯟꯗꯤꯌꯥꯒꯤ ꯋꯦꯁꯇꯔꯟ ꯀꯣꯔꯤꯗꯣꯔꯗ ꯑꯩꯈꯣꯏ ꯑꯗꯨꯒꯨꯝꯂꯕ ꯑꯀꯟꯕ ꯄꯍꯜꯒꯥꯝꯒꯤ ꯇꯦꯔꯣꯔꯤꯁ ꯑꯦꯇꯦꯛ ꯂꯥꯛꯈꯤꯕꯗꯨꯅ ꯃꯔꯝ ꯑꯣꯏꯔꯀꯥꯟꯗ ꯏꯟꯗꯤꯌꯟ ꯑꯥꯔꯃꯤꯒꯤ ꯑꯗꯨꯒꯨꯝꯂꯕ ꯑꯣꯄꯔꯦꯁꯟ ꯁꯤꯟꯗꯨꯔ ꯍꯥꯏꯕ ꯀꯦꯝꯄꯦꯟ ꯑꯗꯨꯅ ꯑꯉꯛꯄ ꯐꯪꯅ ꯑꯩꯈꯣꯏ ꯋꯦꯁꯇꯔꯟ ꯀꯣꯔꯤꯗꯣꯔꯗ ꯂꯩꯔꯤꯕ ꯏꯂꯤꯃꯦꯟꯠꯁꯤꯡꯒꯤ ꯃꯊꯛꯇ ꯑꯀꯟꯕ ꯂꯥꯟ ꯇꯧꯈꯤꯕꯗꯨꯅ ꯏꯟꯗꯤꯌꯥ ꯄꯨꯝꯕ ꯑꯃꯗꯤ ꯑꯩꯈꯣꯏ ꯃꯅꯤꯄꯨꯔ ꯃꯤꯌꯥꯝ ꯌꯥꯎꯅ ꯊꯣꯛꯈ꯭ꯔꯤꯕ ꯂꯥꯟ ꯑꯗꯨꯗ ꯁꯣꯂꯤꯗꯥꯔꯤꯇꯤ ꯎꯠꯇꯨꯅ ꯂꯩꯈꯤꯕꯗꯨꯅ ꯃꯔꯝ ꯑꯣꯏꯔꯀꯥꯟꯗ ꯃꯇꯝ ꯈꯔ ꯊꯤꯟꯊꯈꯤ꯫ ꯑꯗꯨꯕꯨ ꯊꯤꯟꯊꯈ꯭ꯔꯤꯕ ꯃꯇꯝ ꯑꯗꯨ ꯊꯤꯟꯊꯖꯈ꯭ꯔꯒꯁꯨ ꯑꯩꯈꯣꯏ ꯍꯧꯈꯤꯕ ꯃꯦꯒꯤ ꯇꯥꯡ 27 ꯑꯁꯤꯗ ꯃꯤꯐꯝ ꯇꯧꯅꯅꯕꯒꯤ ꯑꯩꯈꯣꯏ ꯄ꯭ꯔꯣꯒ꯭ꯔꯥꯝ ꯑꯗꯨ ꯐꯥꯏꯅꯦꯜ ꯇꯧꯔꯛꯄꯅ ꯃꯔꯝ ꯑꯣꯏꯔꯀꯥꯟꯗ ꯇꯥꯡ 26ꯇ ꯑꯩꯈꯣꯏ ꯏꯝꯐꯥꯜ ꯊꯥꯗꯣꯛꯆꯔꯒ ꯑꯩꯈꯣꯏ ꯃꯤꯑꯣꯏ ꯇꯔꯦꯠꯅ ꯁꯥꯕ ꯀꯣꯀꯣꯃꯤꯒꯤ ꯗꯦꯂꯤꯒꯦꯁꯟ, ꯑꯩꯈꯣꯏ ꯉꯁꯤ ꯁꯤꯗ ꯐꯝꯖꯔꯤꯕ ꯑꯩꯈꯣꯏ ꯑꯌꯥꯝꯕ ꯑꯩꯈꯣꯏ ꯖꯌꯟꯇ, ꯑꯣꯖꯥ ꯙꯤꯔꯦꯟ, ꯑꯩ, ꯑꯣꯖꯥ ꯁꯨꯖꯤꯠ, ꯑꯩ ꯑꯣꯖꯥ ꯁ꯭ꯌꯥꯝꯆꯥꯟ, ꯂꯣꯏꯅꯅ ꯑꯩꯈꯣꯏ ꯀꯟꯁꯜꯇꯦꯇꯤꯚ ꯀꯃꯤꯇꯤ ꯃꯦꯝꯕꯔ ꯑꯅꯤ, ꯑꯩꯈꯣꯏꯒꯤ ꯇꯥ ꯖꯥꯗꯨ ꯑꯃꯗꯤ ꯑꯣꯖꯥ ꯚꯥꯔꯠ, ꯃꯈꯣꯏ ꯑꯅꯤ ꯌꯥꯎꯔꯒ ꯑꯩꯈꯣꯏ ꯄꯨꯟꯅ ꯃꯤꯑꯣꯏ ꯇꯔꯦꯠꯁꯤ ꯆꯠꯆꯈꯤꯕꯅꯤ꯫ ꯍꯥꯏꯔꯤꯕ ꯃꯤꯐꯝ ꯑꯗꯨꯒꯤ ꯄꯥꯎꯗꯝ ꯑꯩꯈꯣꯏ ꯃꯦꯒꯤ ꯇꯥꯡ 27 ꯑꯗꯨꯃꯛꯀꯤ ꯅꯨꯃꯤꯗꯥꯡ ꯋꯥꯏꯔꯝ ꯌꯥꯆꯪꯉꯛꯄꯗ ꯅꯨꯃꯤꯠ ꯑꯗꯨꯗ ꯄꯥꯡꯊꯣꯛꯈꯤꯕ ꯑꯗꯨꯒꯤ ꯀꯤ ꯑꯣꯏꯕ ꯄꯣꯏꯟꯠꯁ, ꯀꯤ ꯄꯣꯏꯟꯠꯁ ꯃꯌꯥꯝ ꯑꯃꯗꯤ ꯑꯩꯈꯣꯏ ꯅꯨꯃꯤꯠ ꯑꯗꯨꯒꯤ ꯃꯤꯌꯥꯝꯅ ꯄꯥꯎꯆꯦꯁꯤꯡꯅ ꯍꯦꯗꯂꯥꯏꯟꯁꯇ ꯍꯥꯞꯄꯤꯗꯅ, ꯇꯣꯉꯥꯟ ꯇꯣꯉꯥꯟꯕ ꯄꯥꯎꯁꯤꯡꯗ ꯂꯣꯏꯅ ꯐꯣꯡꯕꯤꯗꯅ ꯃꯤꯌꯥꯝꯗ ꯑꯩꯈꯣꯏ ꯈꯪꯍꯟꯖꯈ꯭ꯔꯦ꯫ ꯃꯗꯨꯒꯤ ꯐꯣꯂꯣ ꯑꯞꯇ ꯑꯩꯈꯣꯏ ꯃꯦꯒꯤ ꯇꯥꯡ 8ꯗ ꯑꯩꯈꯣꯏ ꯏꯝꯐꯥꯜꯗ ꯊꯣꯛꯂꯛꯑꯦ꯫ ꯏꯝꯐꯥꯜꯗ ꯊꯣꯛꯂꯛꯄ ꯃꯇꯝ ꯑꯗꯨꯗ ꯏꯝꯐꯥꯜ ꯑꯦꯌꯥꯔꯄꯣꯔꯠꯇ ꯑꯃꯨꯛ ꯑꯩꯈꯣꯏ ꯏꯝꯄꯦꯛ ꯇꯤꯚꯤ, ꯑꯗꯒꯤꯗꯤ ꯑꯩꯈꯣꯏ ꯑꯇꯩ ꯑꯇꯩ ꯇꯣꯝ ꯇꯤꯚꯤ, ꯑꯇꯩ ꯑꯇꯩ ꯇꯤꯚꯤ ꯆꯦꯅꯦꯜ, ꯏꯂꯤꯠ ꯇꯤꯚꯤꯅꯆꯤꯡꯕꯁꯤꯡ ꯃꯌꯥꯝ ꯑꯃꯒ ꯑꯃꯨꯛ ꯐꯦꯁ ꯇꯨ ꯐꯦꯁ ꯏꯟꯇꯔꯚ꯭ꯌꯨ ꯇꯧꯖꯔꯀꯥꯟꯗ ꯑꯩꯈꯣꯏꯅ ꯆꯠꯂꯨꯕꯒꯤ ꯆꯥꯎꯔꯥꯛꯄ ꯄꯥꯎꯗꯝ ꯑꯃꯁꯨ ꯑꯃꯨꯛ ꯑꯩꯈꯣꯏ ꯑꯦꯌꯥꯔꯄꯣꯔꯠ ꯑꯗꯨꯃꯛꯇꯗ ꯑꯃꯨꯛ ꯊꯝꯖꯈꯤ꯫